ꯍꯧꯗꯣꯔꯦ ꯃꯌꯥꯝ ꯑꯗꯨꯒꯤ ꯏꯅꯣꯒ꯭ꯔꯦꯁꯟ ꯇꯧꯋꯤꯅꯦꯕ ꯄꯩꯁꯥ ꯌꯥꯝ ꯄꯥꯏꯌꯦ ꯃꯣꯏꯁꯦ ꯑꯗꯨꯒꯤꯅꯤ ꯑꯣ ꯐꯖꯩ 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 ꯊꯥꯕꯜ ꯍꯧꯗꯣꯔꯦ ꯃꯌꯥꯝ ꯑꯗꯨꯒꯤ ꯏꯅꯣꯒ꯭ꯔꯦꯁꯟ ꯇꯧꯋꯤꯅꯦꯕ ꯄꯩꯁꯥ ꯌꯥꯝ ꯄꯥꯏꯌꯦ ꯃꯣꯏꯁꯦ ꯑꯗꯨꯒꯤꯅꯤ ꯑꯣ ꯐꯖꯩ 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 ꯉꯁꯤꯒꯤ ꯊꯥꯕꯜꯁꯤꯅ ꯃꯌꯥꯝ ꯀꯁꯥꯔ ꯀꯩ ꯍꯥꯏꯕ ꯃꯥꯙꯣꯒ꯭ꯔꯥꯝ ꯊꯥꯕꯜꯅꯤ ꯌꯥꯝ ꯐꯖꯩ ꯗꯦꯀꯣꯔꯦꯁꯟꯁꯨ ꯌꯥꯝ ꯐꯖꯩ ꯕꯦꯟ LLB ꯕꯦꯟ ꯏꯂꯥꯏꯅꯤꯡꯊꯧ ꯂꯥꯏꯔꯦꯝꯕꯤ ꯕꯦꯟ ꯁꯤꯔꯤꯕ ꯊꯥꯕꯜꯁꯦ ꯍꯧꯗꯣꯔꯦ ꯍꯧꯖꯤꯛ ꯃꯣꯏ ꯑꯍꯥꯟꯕꯒꯤ ꯌꯩꯕ ꯍꯧꯒꯠꯈ꯭ꯔꯦꯕ ꯀꯨꯝꯁꯤꯒꯤ ꯑꯔꯣꯏꯕ ꯑꯣꯏꯗꯣꯔꯦ ꯈꯪꯗꯦ ꯑꯣꯏꯍꯟꯗꯤ ꯑꯣꯏꯍꯜꯂꯔꯣꯏ ꯁꯤꯗꯣ ꯌꯦꯡꯁꯤ ꯊꯥꯕꯜ ꯄꯥꯔꯠꯅꯔ ꯃꯤ ꯁꯨꯗꯣꯔꯦ ꯁꯣꯟꯔꯣꯅꯦ ꯃꯌꯥꯝ ꯊꯥꯕꯜ ꯍꯧꯗꯣꯔꯦ ꯂꯥꯛꯄꯤꯔꯣ ꯂꯥꯛꯑꯣ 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 ꯍꯧꯗꯣꯔꯦ